ꯃꯈꯥ ꯈꯔ ꯂꯨꯍꯜꯂꯣ꯫ ꯁꯤꯁꯤꯗꯤ, ꯁꯤ ꯂꯧꯊꯣꯛꯀꯗꯕ꯫ ꯁꯤꯗꯤ, ꯃꯁꯤꯅ ꯌꯨꯔꯗꯤꯀꯣ꯫ ꯁ꯭ꯋꯥꯏꯁꯤ ꯄꯥꯝꯕꯤ ꯍꯨꯔꯥꯟꯕꯁꯨ ꯌꯥꯝ ꯂꯩꯔꯤ꯫ ꯐꯖꯔꯛꯑꯀꯥꯟꯗ꯫ ꯐꯖꯔꯀꯥꯟꯗ ꯌꯥꯝ ꯅꯨꯡꯉꯥꯏꯔꯦ꯫ ꯍꯥꯏ ꯇꯣꯄꯤ ꯃꯊꯛ ꯇꯣꯄꯤ꯫ ꯊꯥꯡꯒꯠꯆꯔꯤ꯫ ꯑꯩꯈꯣꯏ ꯑꯣꯖꯥꯅ ꯉꯥꯡꯕꯤꯒꯗꯧꯔꯤꯕ, ꯀꯩꯅꯣ ꯍꯥꯏ꯫ ꯃꯆꯥ ꯏꯕꯦꯝꯃ ꯄ꯭ꯔꯤꯊꯤꯕꯤ ꯍꯥꯏꯔꯤꯕ ꯃꯐꯝ ꯑꯁꯤ ꯑꯩꯈꯣꯏꯅ ꯃꯤꯑꯣꯏꯕ, ꯍ꯭ꯌꯨꯃꯦꯅꯤꯇꯤ, ꯃꯅꯤꯄꯨꯔꯒꯤ ꯑꯣꯏꯕ ꯏꯊꯅꯤꯛ ꯒ꯭ꯔꯨꯞꯁꯤꯅ ꯂꯩꯔꯛꯄꯗꯒꯤ ꯍꯧꯅ ꯃꯆꯥ ꯏꯕꯦꯝꯃ ꯑꯁꯤ ꯑꯗꯨꯛꯀꯤ ꯃꯇꯤꯛ ꯁꯥꯡꯅ ꯂꯩꯔꯛꯂꯕ ꯍꯥꯏꯔꯤꯕꯁꯤ ꯑꯩꯈꯣꯏꯒꯤ ꯉꯁꯤ ꯂꯩꯔꯤꯕ ꯎꯌꯨꯡ ꯑꯣꯛ ꯇ꯭ꯔꯤꯁ ꯀꯌꯥ, ꯑꯗꯒꯤ ꯃꯈꯜ ꯃꯊꯦꯜ ꯏꯟꯗꯤꯖꯤꯅꯁ ꯑꯣꯏꯕ ꯇ꯭ꯔꯤꯁ ꯀꯌꯥ ꯑꯁꯤꯁꯤꯅ ꯁꯥꯈꯤ ꯑꯣꯏꯔꯕ ꯃꯐꯝ ꯑꯃꯅꯤ, ꯌꯥꯝ ꯌꯨꯅꯤꯛ ꯑꯣꯏꯕ꯫ ꯑꯗꯨꯕꯨ ꯃꯌꯥꯝ ꯃꯃꯥꯡꯗꯗꯤ ꯊꯑꯣꯏꯅ ꯑꯩꯈꯣꯏꯅ ꯎꯠꯊꯣꯛꯇꯕ, ꯑꯗꯨꯒ ꯀꯝꯃ꯭ꯌꯨꯅꯤꯇꯤ ꯀꯌꯥꯅ ꯁꯦꯟꯅꯗꯨꯅ ꯆꯍꯤ ꯀꯌꯥ, ꯂꯤꯁꯤꯡ ꯀꯌꯥ ꯑꯩꯈꯣꯏꯅ ꯉꯥꯛ ꯁꯦꯟꯗꯨꯅ ꯂꯥꯛꯂꯕ ꯃꯐꯝꯅꯤ꯫ ꯑꯩꯈꯣꯏ ꯀꯌꯥ, ꯑꯍꯜ ꯂꯃꯟ ꯀꯌꯥ ꯑꯃꯅ ꯏꯟꯚꯥꯏꯔꯟꯃꯦꯟꯇꯦꯜ ꯀꯟꯖꯔꯚꯦꯁꯟ ꯇꯧꯒꯗꯕꯅꯤ ꯍꯥꯏꯕ ꯋꯥꯐꯝ ꯑꯁꯤ ꯑꯩꯈꯣꯏꯅ ꯁꯥꯏꯟꯁ ꯑꯃ ꯑꯣꯏꯅ, ꯏꯟꯚꯥꯏꯔꯟꯃꯦꯟꯇꯦꯜ ꯁꯥꯏꯟꯁ ꯍꯥꯏꯕꯁꯤꯅ ꯁꯥꯏꯟꯁ ꯑꯃ ꯑꯣꯏꯅ ꯊꯣꯛꯂꯛꯇ꯭ꯔꯤꯉꯩ ꯃꯃꯥꯡꯗꯒꯤ ꯂꯩꯕꯤꯔꯝꯕ ꯑꯍꯜꯁꯤꯡꯅ ꯃꯣꯏꯅ ꯈꯪꯕꯤꯔꯝꯕꯗꯨꯅ ꯍꯦꯟꯕ ꯃꯔꯝꯅ ꯉꯁꯤ 200, 300 ꯏꯌꯔꯁ ꯁꯨꯔꯕ ꯎ ꯉꯁꯤ ꯐꯥꯎꯕꯗ ꯉꯥꯛ ꯁꯦꯟꯗꯨꯅ ꯃꯈꯣꯏꯅ ꯊꯝꯕꯤꯔꯝꯂꯤ꯫ ꯑꯩꯈꯣꯏꯗꯤ ꯉꯁꯤ ꯈꯛꯇꯪ ꯆꯪꯉꯛꯑꯒ ꯃꯈꯣꯏꯅ ꯇꯧꯔꯝꯃꯤꯕ ꯃꯌꯥꯝ ꯑꯗꯨꯗꯩꯗꯨꯗ ꯑꯩꯈꯣꯏꯅ ꯈꯤꯇꯪꯈꯛ ꯃꯇꯦꯡ ꯄꯥꯡꯖꯕꯅꯤ꯫ ꯃꯔꯛꯁꯤꯗ ꯑꯩꯈꯣꯏꯒꯤ ꯉꯁꯤꯒꯤ ꯃꯌꯥꯏ ꯇꯥꯡꯕꯟꯗ ꯐꯝꯕꯤꯔꯤꯕ ꯑꯣꯖꯥ ꯄꯨꯂꯤꯟꯀꯥꯟꯇꯅꯁꯨ ꯍꯥꯏꯔꯤꯕ ꯃꯐꯝ ꯑꯁꯤ 1984ꯗ ꯗꯤ-ꯔꯤꯖꯥꯔꯚ ꯇꯧꯕꯤꯗꯨꯅ ꯃꯐꯝ ꯑꯁꯤ ꯃꯌꯥꯝ ꯄꯨꯝꯅꯃꯛꯀꯤ ꯄ꯭ꯔꯖꯥꯅ ꯁꯦꯟꯅꯒꯗꯕꯅꯤ ꯍꯥꯏꯕ ꯋꯥꯐꯝ ꯑꯃ ꯇꯧꯗꯨꯅ ꯊꯝꯕꯤꯔꯝꯂꯕ ꯃꯐꯝꯅꯤ꯫ ꯇꯨꯔꯤꯖꯝꯒꯤ ꯑꯣꯏꯕ ꯃꯐꯝ ꯑꯃꯁꯨ ꯑꯣꯏꯕ ꯌꯥꯔꯕ ꯃꯐꯝ ꯑꯃ ꯑꯣꯏꯔꯦ꯫ ꯑꯗꯨꯒ ꯃꯇꯥꯡ ꯑꯁꯤ ꯑꯩꯈꯣꯏꯒꯤ ꯐꯣꯔꯦꯁ ꯔꯥꯏꯠ ꯑꯦꯛ ꯍꯥꯏꯅ ꯑꯃ ꯂꯩ꯫ ꯐꯣꯔꯦꯁ ꯔꯥꯏꯠ ꯑꯦꯛ 2005 ꯍꯥꯏꯕꯁꯤꯗ, 2000, ꯁꯣꯔꯤ, ꯑꯩ, ꯗꯤꯁꯦꯝꯕꯔꯒꯤ ꯇꯥꯡ 13, 2005 ꯑꯁꯤꯗꯩꯁꯤꯗ ꯀꯔꯤꯒꯨꯝꯕ ꯀꯝꯃ꯭ꯌꯨꯅꯤꯇꯤ ꯑꯃꯅ, ꯏꯟꯗꯤꯖꯤꯅꯁ ꯀꯝꯃ꯭ꯌꯨꯅꯤꯇꯤ ꯍꯥꯏꯕ ꯇꯥꯔꯦꯀꯣ, ꯑꯩꯈꯣꯏꯒꯤ ꯑꯁꯤꯗ ꯍꯥꯏꯔꯨꯔꯒꯅ ꯃꯩꯇꯩ ꯍꯥꯏꯕ ꯇꯥꯔꯦ, ꯃꯩꯇꯩ ꯐꯨꯔꯨꯞ ꯑꯃꯅ ꯖꯒꯥ ꯑꯃꯗ ꯀꯔꯤꯒꯨꯝꯕ ꯖꯦꯅꯦꯔꯦꯁꯟ ꯑꯍꯨꯝ, ꯍꯥꯏꯕꯗꯤ ꯊ꯭ꯔꯤ ꯖꯦꯅꯦꯔꯦꯁꯟ, ꯆꯍꯤ 75, 75 ꯌꯔꯁ ꯑꯁꯤꯒꯤꯁꯤ ꯁꯦꯟꯅꯗꯨꯅ ꯍꯥꯏꯔꯤꯕ ꯃꯐꯝ ꯑꯁꯤ ꯂꯩꯕ ꯇꯥꯔꯒꯗꯤ, ꯃꯁꯤ ꯃꯐꯝ ꯑꯁꯦ ꯕꯣꯅꯥꯐꯥꯏꯠ ꯑꯣꯏꯕ, ꯃꯁꯥꯒꯤ ꯑꯣꯏꯔꯕ ꯃꯐꯝꯅꯤ ꯍꯥꯏꯕꯁꯤ ꯐꯣꯔꯦꯁ ꯔꯥꯏꯠ ꯑꯦꯛꯅ 2005ꯀꯤ ꯗꯤꯁꯦꯝꯕꯔ ꯇꯥꯡ 13ꯗ ꯍꯥꯏꯈ꯭ꯔꯕ ꯋꯥꯐꯝꯅꯤ, ꯏꯟꯗꯤꯌꯥꯒꯤ ꯑꯦꯛꯇ꯫ ꯃꯁꯤꯅ ꯊꯝꯖꯒꯦ ꯄꯣꯏꯟ ꯅꯝꯕꯔ 1ꯗ꯫ ꯄꯣꯏꯟ ꯅꯝꯕꯔ 2ꯗ, ꯑꯩꯈꯣꯏꯒꯤ ꯉꯁꯤꯒꯤ ꯑꯁꯤꯗꯩꯁꯤꯗ ꯂꯩꯔꯤꯕ ꯑꯩꯈꯣꯏꯒꯤ ꯀꯝꯃ꯭ꯌꯨꯅꯤꯇꯤ ꯃꯌꯥꯝꯁꯤꯡꯁꯤꯅ ꯑꯇꯣꯞ ꯑꯇꯣꯞꯄ ꯃꯐꯝꯒꯤ ꯂꯝꯁꯤꯡꯒꯤ ꯎ ꯋꯥ ꯄꯨꯁꯤꯜꯂꯛꯑꯒ ꯃꯐꯝ ꯑꯁꯤꯗ ꯊꯥꯒꯗꯕꯅꯤ ꯍꯥꯏꯕ ꯋꯥꯐꯝ ꯑꯩꯈꯣꯏ ꯑꯁꯤꯗ ꯇꯧꯗꯦ꯫ ꯑꯩꯈꯣꯏꯒꯤꯗꯤ, ꯑꯩꯈꯣꯏꯒꯤ ꯏꯔꯝꯗꯝ ꯂꯝꯗꯝ ꯃꯅꯤꯄꯨꯔ ꯑꯁꯤꯗ ꯐꯪꯂꯤꯕ ꯏꯟꯗꯦꯃꯤꯛ ꯑꯣꯏꯕ ꯄ꯭ꯂꯥꯟꯠꯁꯤꯡ, ꯏꯟꯗꯦꯃꯤꯛ ꯑꯣꯏꯕ ꯇ꯭ꯔꯤꯁꯤꯡ, ꯑꯩꯈꯣꯏꯒꯤ ꯖꯒꯥ ꯑꯁꯤꯒ ꯆꯥꯟꯅꯕ ꯎ ꯋꯥꯁꯤꯡ ꯊꯥꯒꯗꯕꯅꯤ ꯍꯥꯏꯕ ꯋꯥꯐꯝꯗꯨ ꯇꯧꯔꯒ ꯂꯩꯔꯤꯕ ꯑꯩꯈꯣꯏꯒꯤ ꯏꯆꯤꯟ ꯏꯅꯥꯎꯁꯤꯡ, ꯏꯄꯥ ꯏꯇꯣꯟꯁꯤꯡꯅ ꯀꯌꯥꯃꯨꯛ ꯊꯥꯕꯤꯔꯝꯃꯤ꯫ ꯃꯔꯝ ꯑꯗꯨꯅ ꯉꯁꯤ ꯑꯩꯈꯣꯏꯅ ꯋꯤꯠꯅꯦꯁ ꯇꯧꯕ ꯃꯇꯝꯗ, ꯑꯩꯈꯣꯏꯅ ꯌꯦꯡꯕ ꯃꯇꯝꯗ ꯎꯕ ꯐꯪꯉꯤ, ꯎꯌꯨꯡ ꯄꯥꯝꯕꯤ ꯀꯌꯥ, ꯎꯁꯣꯏ ꯄꯥꯝꯕꯤ ꯀꯌꯥ, ꯑꯗꯨꯗꯒꯤ ꯑꯩꯈꯣꯏꯒꯤ ꯆꯤꯡꯁꯨ ꯀꯌꯥ, ꯆꯣꯔꯐꯣꯟ ꯀꯌꯥ ꯃꯐꯝ ꯑꯁꯤꯗ ꯑꯩꯈꯣꯏ, ꯑꯗꯨꯒ ꯑꯌꯥꯝꯕꯅ ꯅꯥꯁꯤꯛꯀꯨꯝꯕ, ꯑꯗꯨꯒ ꯑꯇꯣꯞ ꯑꯇꯣꯞꯄ ꯐꯣꯔꯦꯟꯗꯒꯤ, ꯍꯥꯏꯕꯗꯤ ꯃꯄꯥꯟ ꯂꯝꯗꯒꯤ ꯄꯨꯁꯤꯜꯂꯛꯄꯁꯦ ꯑꯩꯈꯣꯏ ꯃꯐꯝ ꯑꯁꯤꯗ ꯀꯥ ꯍꯦꯟꯅ ꯊꯥꯖꯗꯦ꯫ ꯑꯗꯨꯅ ꯃꯐꯝ ꯑꯁꯤ ꯌꯥꯝ ꯌꯨꯅꯤꯛ ꯑꯣꯏꯕ ꯃꯐꯝ ꯑꯃ ꯑꯣꯏꯔꯦ ꯍꯥꯏꯕꯁꯤ ꯑꯩ ꯉꯁꯤ ꯃꯦꯗꯣꯒꯤ ꯆꯍꯤ 25 ꯌꯔꯁ ꯁꯨꯔꯛꯄꯁꯤꯒ ꯂꯣꯏꯅꯅ ꯑꯩ ꯃꯁꯤꯃꯈꯛꯇꯪꯒ ꯄꯟꯖꯅꯤꯡꯏ꯫ ꯁꯤꯒꯤ ꯂꯦꯡꯕꯤꯔꯛꯂꯤꯕ ꯑꯩꯈꯣꯏꯒꯤ honourable chief guest, president, guest of honour ꯀꯌꯥꯃꯨꯛꯇ ꯉꯁꯤ ꯑꯩꯈꯣꯏꯒꯤ ꯁꯥꯏꯇꯦꯁꯟ ꯀꯌꯥ, ꯑꯗꯨꯒ ꯂꯦꯡꯌꯥꯟ ꯐꯤ ꯀꯌꯥ ꯄꯤꯕꯤꯗꯨꯅ, ꯃꯌꯥꯝꯁꯤꯡꯁꯤꯗ ꯄꯨꯛꯅꯤꯡ ꯊꯧꯒꯠꯄ ꯎꯠꯄꯤꯗꯨꯅ, ꯂꯥꯛꯂꯤꯕ ꯖꯦꯅꯦꯔꯦꯁꯟꯁꯤꯡ ꯑꯁꯤꯗꯩꯁꯤꯗ ꯑꯅꯧꯕ ꯏꯅꯣꯠ ꯑꯃ ꯍꯥꯞꯄꯤꯗꯨꯅ, ꯎ ꯊꯥꯒꯗꯕꯅꯤ, ꯏꯟꯚꯥꯏꯔꯟꯃꯦꯟ ꯀꯟꯒꯗꯕꯅꯤ ꯍꯥꯏꯕꯒꯤ ꯑꯆꯧꯕ ꯈꯣꯡꯖꯪ ꯑꯃ ꯃꯦꯗꯣꯅ ꯍꯣꯠꯅꯕꯤꯗꯨꯅ ꯆꯪꯁꯤꯟꯕꯤꯔꯛꯄꯁꯤ, ꯃꯦꯗꯣ ꯈꯛꯇꯁꯨ ꯅꯠꯇꯅ ꯑꯇꯣꯞꯄ ꯑꯣꯔꯒꯅꯥꯏꯖꯦꯁꯟꯁꯤꯡꯁꯨ ꯌꯥꯎꯔꯤ꯫ ꯑꯩꯈꯣꯏꯒꯤ ꯀꯩꯅꯣ, ꯅꯥꯆꯧꯗꯒꯤꯁꯨ ꯂꯦꯡꯕꯤꯔꯛꯄ ꯑꯇꯣꯞ ꯑꯇꯣꯞꯄ ꯀꯩꯅꯣ, ꯀꯝꯃ꯭ꯌꯨꯅꯤꯇꯤꯒꯤ ꯀꯌꯥꯃꯨꯛ, ꯄꯂꯦꯝ ꯄꯟꯊꯧꯒꯤꯁꯨ ꯂꯦꯡꯕꯤꯔꯛꯂꯤ꯫ ꯃꯌꯥꯝ ꯄꯨꯝꯅꯃꯛꯄꯨꯁꯨ ꯑꯩꯍꯥꯛꯅ ꯊꯥꯒꯠꯄ ꯐꯣꯡꯗꯣꯛꯆꯔꯒ ꯃꯌꯥꯝ ꯄꯨꯝꯅꯃꯛꯇ ꯑꯃꯨꯛꯀ ꯍꯟꯅ ꯏꯀꯣꯛ ꯍꯟꯖꯩ꯫ ꯃꯉꯥꯡꯗ ꯑꯩ ꯀꯩꯅꯣ ꯇꯧꯖꯩ꯫ ꯅꯨꯃꯤꯠꯀꯤ ꯑꯔꯣꯏꯕ, 2018ꯒꯤ ꯑꯔꯣꯏꯕ ꯅꯨꯃꯤꯠ ꯑꯁꯤꯗ ꯊꯧꯔꯝꯒꯤ ꯃꯄꯥꯡ ꯃꯤꯁ ꯄꯨꯂꯤꯟ ꯈꯥꯟ꯫ ꯀꯔꯃ ꯇꯧꯕ ꯇꯨꯡꯒꯤ ꯃꯤꯔꯣꯟꯒꯤꯗꯃꯛ ꯁꯦꯝꯃꯝꯕ ꯍꯥꯏꯁꯦ ꯑꯩꯒꯤ ꯋꯥꯈꯜꯗ ꯏꯄꯥꯗ ꯋꯥꯁꯛꯈꯤ꯫ ꯑꯩ ꯏꯄꯥꯁꯦ ꯃꯇꯝ ꯑꯗꯨꯗ 40 ꯄꯟꯆꯥꯌꯠꯀꯤ ꯃꯦꯝꯕꯔ ꯑꯣꯏꯔꯝꯃꯤ꯫ ꯑꯩꯅ MLA ꯀꯥꯗ꯭ꯔꯤꯉꯩ ꯍꯧꯅ ꯕꯕꯥꯅ ꯍꯥꯏ, "ꯅꯪꯅ ꯂꯩꯕꯥꯛ ꯁꯦꯕꯥ ꯇꯧꯔꯒ ꯅꯪ ꯁꯦꯟꯖꯥ ꯊꯨꯝꯖꯥ ꯇꯧꯔꯣꯏ ꯋꯥꯁꯛꯎ, ꯂꯥꯟ ꯑꯃ ꯇꯧꯔꯣꯏ ꯋꯥꯁꯛꯎ" ꯍꯥꯏ꯫ ꯋꯥꯁꯛ ꯑꯅꯤ ꯑꯍꯨꯝꯁꯦ ꯑꯩꯉꯣꯟꯗ ꯋꯥꯁꯛꯍꯜꯂꯤ꯫ ꯑꯗꯨꯅ ꯏꯄꯥꯒꯤ ꯋꯥꯁꯛ ꯉꯥꯛꯅ ꯍꯣꯠꯅꯕꯗ ꯑꯩ ꯌꯥꯝ ꯋꯥꯅ ꯃꯌꯥꯝꯒꯤ ꯁꯦꯕꯥ ꯇꯧꯈꯤ꯫ ꯉꯁꯤꯗꯤ ꯌꯥꯝ ꯅꯨꯡꯉꯥꯏꯈ꯭ꯔꯦ꯫ ꯀꯩꯒꯤꯅꯣ, ꯃꯅꯤꯄꯨꯔꯒꯤ ꯆꯤꯡ ꯇꯝꯒꯤ ꯑꯄꯨꯟꯕꯁꯤꯒꯤ ꯂꯥꯛꯅ ꯍꯣꯠꯅꯕꯗ ꯑꯍꯤꯡ ꯇꯨꯝꯕ ꯌꯥꯈꯤꯗꯦ꯫ ꯃꯣꯔꯦꯗ ꯅꯣꯡꯄꯣꯛꯊꯣꯡ ꯍꯥꯡꯅꯤ ꯍꯥꯏꯕꯁꯤ ꯁꯪꯒꯥ ꯄꯤꯕꯤꯅ ꯑꯩꯉꯣꯟꯗ ꯍꯥꯏ, "ꯏꯕꯨꯡꯉꯣ, ꯑꯩ ꯃꯅꯤꯄꯨꯔꯒꯤ ꯆꯤꯐ ꯃꯤꯅꯤꯁꯇꯔ ꯑꯣꯏꯔꯝꯃꯤ, ꯉꯝꯃꯝꯗ꯭ꯔꯦꯅꯦ꯫ ꯅꯪꯅ ꯃꯣꯔꯦꯁꯤꯗ ꯄꯇꯥ ꯄꯤꯔꯒ ꯅꯣꯡꯄꯣꯛꯊꯣꯡ ꯍꯥꯡꯕꯁꯦ ꯊꯣꯡ ꯍꯥꯡꯗꯣꯛꯑꯝꯃꯣ" ꯍꯥꯏ꯫ ꯑꯩ ꯁꯪꯒꯥ ꯋꯥꯁꯛꯏ, "ꯁꯪꯒꯥ, ꯊꯥ 3 ꯃꯅꯨꯡꯗꯅꯦ ꯁꯔꯚꯦ ꯂꯣꯏꯒꯅꯤ꯫ ꯂꯝ ꯑꯁꯤꯗ ꯍꯥꯟꯅ ꯆꯍꯤ 20, 30 ꯃꯃꯥꯡ ꯂꯩꯔꯝꯕ ꯑꯍꯜ ꯂꯃꯟꯁꯤꯡꯒꯤ ꯃꯪꯗꯒꯤ ꯔꯦꯀꯣꯔꯠ ꯂꯧꯔꯒ ꯄꯇꯥ ꯄꯤꯅꯤ" ꯍꯥꯏꯅ ꯄꯇꯥ ꯄꯤ꯫ ꯑꯗꯨꯅ ꯑꯩꯉꯣꯟꯗ ꯑꯣꯐꯤꯁꯥꯔ ꯈꯔꯅ ꯐꯪꯁꯟ ꯏꯟꯚꯥꯏꯔꯟꯃꯦꯟꯇꯦꯜ ꯗꯦꯒ ꯃꯔꯤ ꯂꯩꯅꯅ ꯎ ꯆꯥꯔ ꯊꯥꯕ ꯑꯃꯁꯨꯡ ꯑꯩꯈꯣꯏ ꯕꯟ ꯃꯍꯣꯠꯁꯕ ꯄꯥꯂꯟꯒꯤ ꯊꯧꯔꯝ ꯑꯁꯤꯗ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯍꯥꯟꯅꯒꯤ ꯃꯤꯅꯤꯁꯇꯔ ꯑꯣꯖꯥ ꯄꯥꯕꯨꯡ, ꯑꯩꯒꯤꯗꯤ ꯄꯥꯕꯨꯡ ꯈꯨꯟꯗ꯭ꯔꯥꯛꯄꯝ ꯄꯨꯂꯤꯟ ꯀꯥꯟ, ꯐꯣꯔꯃꯔ ꯔꯦꯚꯦꯅ꯭ꯌꯨ ꯃꯤꯅꯤꯁꯇꯔ, ꯒꯚꯔꯟꯃꯦꯟ ꯃꯅꯤꯄꯨꯔꯕꯨ ꯑꯍꯥꯟꯕꯃꯛꯇꯗ ꯃꯇꯝ ꯆꯥꯅ ꯂꯥꯛꯄꯤꯗꯨꯅ ꯑꯩꯈꯣꯏ ꯍꯥꯎꯔꯁꯨ ꯍꯥꯎꯇ꯭ꯔꯁꯨ ꯆꯥꯛ ꯂꯦꯟ ꯑꯃ ꯌꯥꯎꯕꯤꯗꯨꯅ ꯊꯥꯒꯠꯆꯔꯤ꯫ ꯑꯅꯤꯁꯨꯕꯗ ꯑꯩꯈꯣꯏꯒꯤ ꯎꯁꯨ ꯊꯥꯕꯤꯈꯤꯕꯒꯤ ꯊꯥꯒꯠꯆꯔꯤ꯫ M ꯏꯕꯣꯍꯜ ꯁꯤꯡ, ꯑꯩꯈꯣꯏꯒꯤ ꯁꯣꯁꯥꯏꯇꯤ ꯑꯁꯤꯒꯤ ꯁꯦꯀ꯭ꯔꯦꯇꯔꯤ ꯑꯣꯏꯕꯤꯔꯤꯕ ꯑꯣꯖꯥꯅ ꯉꯁꯤ welcome address ꯄꯤꯕꯤꯗꯅ ꯉꯁꯤ ꯊꯧꯔꯝ ꯑꯁꯤ ꯌꯥꯎꯕꯤꯕ꯫ ꯑꯍꯨꯝꯁꯨꯕꯗ ꯑꯩꯒꯤ ꯏꯀꯥꯏ ꯈꯨꯝꯅꯖꯔꯕ former Minister, Art and Culture and Cooperative Minister ꯑꯣꯏꯕꯤꯔꯝꯕ ꯑꯣꯖꯥ ꯈꯨꯟꯗ꯭ꯔꯥꯛꯄꯝ ꯄꯨꯂꯤꯟꯀꯥꯟꯇ ꯁꯤꯡ, ꯑꯗ ꯃꯤꯗꯣꯒꯤꯅ ꯄ꯭ꯔꯁꯤꯗꯦꯟ ꯑꯣꯏꯕꯤꯔꯤꯕ ꯑꯣꯖꯥ, ꯀꯩꯅꯣꯅ, ꯈꯨꯟꯗ꯭ꯔꯥꯛꯄꯝ ꯖꯤꯕꯣꯟ ꯁꯤꯡ, ꯈꯨꯟꯗ꯭ꯔꯥꯛꯄꯝ ꯉꯥꯛꯇ ꯉꯥꯏꯗꯅ, ꯑꯣꯖꯥ ꯖꯤꯕꯣꯟꯅ ꯆꯍꯤ 25 ꯁꯨꯞꯅ ꯄꯥꯡꯊꯣꯛꯂꯤꯕ ꯊꯧꯔꯝ ꯑꯁꯤꯒꯤ ꯌꯥꯝ ꯃꯄꯨꯡ ꯑꯣꯏꯕ ꯊꯧꯔꯝ ꯑꯃ ꯑꯣꯏꯅ ꯁꯤꯟꯕꯤꯔꯒ ꯉꯁꯤ ꯑꯁꯤꯒꯨꯝꯂꯕ ꯌꯥꯝꯅ ꯐꯖꯔꯕ ꯑꯩꯈꯣꯏꯒꯤ ꯍꯥꯏꯔꯤꯕ ꯃꯤꯑꯣꯏ ꯑꯍꯨꯝ ꯃꯔꯤ, ꯍꯥꯏꯕꯗꯤ ꯑꯣꯖꯥ ꯏꯕꯣꯍꯜ, ꯏꯕꯣꯇꯣꯝꯕꯤ ꯑꯃꯗꯤ ꯑꯣꯖꯥ ꯖꯤꯕꯣꯟ ꯑꯃꯗꯤ ꯑꯣꯖꯥ ꯄꯨꯂꯤꯟꯀꯥꯟꯇ ꯍꯥꯏꯔꯤꯕ ꯃꯣꯏ ꯃꯔꯤꯁꯤꯗ ꯁꯦꯗꯣꯅ ꯃꯤꯗꯣꯅ ꯇꯧꯔꯛꯄ ꯊꯕꯛ ꯊꯧꯔꯝꯁꯤ ꯃꯌꯥꯝꯁꯤꯡꯁꯦ ꯃꯁꯤ ꯄꯦꯟꯕꯤꯔꯗꯨꯅ ꯁꯥꯏꯇꯦꯁꯟ ꯑꯃ ꯂꯩꯉꯥꯛꯅ ꯄꯤꯕꯤꯕꯒꯤꯗꯃꯛꯇ ꯑꯣꯖꯥꯒꯤ ꯑꯩꯒꯤ ꯃꯥꯏꯀꯩꯗꯒꯤ ꯑꯃꯗꯤ ꯁꯤꯟꯖꯤꯜꯂꯛꯏꯕ ꯃꯥꯏꯀꯩꯗꯒꯤ ꯊꯥꯒꯠꯆꯔꯤ꯫ ꯑꯅꯤꯁꯨꯕꯗ ꯑꯩꯈꯣꯏ ꯑꯣꯖꯥ ꯅꯣꯡꯃꯥꯏꯊꯦꯝ ꯑꯣꯖꯥ ꯁꯅꯥꯕ, ꯑꯩꯈꯣꯏ ꯉꯁꯤꯒꯤꯁꯨ ꯄꯂꯦꯝ ꯄꯟꯊꯧꯒꯤꯁꯨ ꯄ꯭ꯔꯁꯤꯗꯦꯟ ꯑꯣꯏꯕꯤꯔꯤꯕ ꯑꯣꯖꯥꯅ ꯉꯁꯤꯒꯤ ꯊꯧꯔꯝꯁꯤꯗ ꯒꯦꯁ ꯑꯣꯏꯅ ꯁꯤꯟꯕꯤꯔꯒ ꯌꯥꯝꯅ ꯃꯄꯨꯡ ꯐꯥꯕ ꯊꯧꯔꯝ ꯑꯃ ꯄꯥꯡꯊꯣꯛꯇ ꯃꯇꯦꯡ ꯄꯥꯡꯕꯤꯕ ꯑꯣꯖꯥꯕꯨ ꯊꯥꯒꯠꯆꯔꯤ꯫ ꯑꯗꯨꯒ ꯃꯉꯥꯁꯨꯕꯗ ꯉꯁꯤꯒꯤ Environmental Awareness Program and Disaster Management ꯍꯥꯏꯕ ꯄ꯭ꯔꯣꯒ꯭ꯔꯥꯝꯁꯤꯗ ꯃꯃꯜ ꯌꯥꯝꯅ ꯇꯥꯡꯂꯕ ꯇꯣꯄꯤꯛ ꯈꯔ ꯄꯤꯕꯤꯔꯝꯕ, ꯑꯩ ꯃꯤꯡ ꯑꯣꯏꯅ ꯄꯟꯖꯕꯗ ꯗꯥꯛꯇꯔ ꯈ꯭ꯋꯥꯏꯔꯥꯛꯄꯝ ꯒꯖꯥꯟꯗ, Scientist, Associate Professor of Centre of Environmental Science, Faculty of Science, Addis Ababa University, Ethiopia, ꯍꯥꯏꯗꯤ ꯑꯐ꯭ꯔꯤꯀꯥꯗ ꯊꯕꯛ ꯇꯧ ꯂꯩꯕꯅꯤ꯫ ꯍꯥꯏꯔꯤꯕ ꯑꯣꯖꯥ ꯑꯁꯤꯅ, ꯑꯣꯖꯥ ꯑꯁꯤ ꯇꯁꯦꯡꯅ ꯍꯥꯏꯖꯕ ꯇꯥꯔꯗꯤ ꯑꯩ ꯏꯆꯥꯅꯨꯄꯥꯁꯨ ꯉꯥꯎꯕ ꯑꯣꯖꯥꯅꯤ꯫ ꯃꯥ ꯑꯩꯈꯣꯏꯗ ꯅꯣꯡꯃ ꯖꯋꯥꯍꯔꯂꯥꯜ ꯑꯩꯈꯣꯏ ꯕꯤꯁꯦꯟꯄꯨꯔꯗ, JNV Bishnupur ꯂꯥꯛꯑꯝꯃꯒ ꯇꯣꯛ ꯄꯤꯔꯝꯃꯤ ꯍꯥꯏ꯫ ꯑꯗꯣ ꯑꯣꯖꯥ ꯑꯁꯤꯅ ꯑꯩꯉꯣꯟꯗ, ꯑꯩ ꯑꯣꯖꯥꯁꯤ ꯃꯅꯥꯛ ꯆꯠꯇꯕ ꯌꯥꯔꯣꯏꯅ ꯀꯟꯅ ꯏꯟꯁꯜ ꯑꯩꯉꯣꯟꯗ ꯆꯠꯇꯕꯩ ꯁꯥꯎꯔꯝꯃꯤ꯫ ꯑꯗꯨ ꯏꯆꯥꯅꯨꯄꯥꯁꯤ ꯍꯧꯖꯤꯛ ꯍꯧꯖꯤꯛ 12 ꯄꯥꯁ ꯇꯧꯗꯅ 87.6ꯇꯅ ꯒꯨꯋꯥꯍꯥꯇꯤꯗ ꯁꯨꯄꯔ 30 ꯃꯅꯤꯄꯨꯔꯒꯤ ꯑꯣꯏꯅ ꯏꯟꯖꯤꯅꯤꯌꯥꯔꯤꯡꯒꯤ IIT ꯀꯌꯥ ꯆꯠꯂꯦꯕ ꯑꯣꯖꯥ? 87.6 ꯆꯠꯂꯦ꯫ ꯑꯗꯣ ꯑꯗꯨꯃꯥꯏꯅ ꯆꯠꯂꯒ ꯃꯥꯁꯤ ꯌꯥꯎꯔꯦ꯫ ꯑꯣꯖꯥꯕꯨ ꯑꯩꯅ ꯊꯥꯒꯠꯆꯔꯤ ꯃꯔꯝꯗꯤ ꯀꯩꯅꯣꯗ, ꯑꯩꯒꯤ ꯏꯆꯥꯅꯨꯄꯥꯅ ꯌꯥꯝ ꯀꯟꯅ ꯁꯣꯜꯂꯝꯕ ꯑꯃ, ꯉꯁꯤ ꯑꯩꯈꯣꯏꯒꯤ ꯃꯆꯥ ꯕꯦꯝꯃꯒꯤ ꯃꯁꯥ ꯑꯩꯈꯣꯏꯅ ꯎꯅꯕ ꯐꯪꯖꯕꯁꯦ, I am proud, ꯑꯩ ꯌꯥꯝ ꯅꯨꯡꯉꯥꯏꯖꯕ꯫ ꯑꯣꯖꯥꯕꯨ ꯊꯥꯒꯠꯆꯔꯤ, ꯑꯣꯖꯥꯕꯨ ꯅꯨꯡꯉꯥꯏꯖꯔꯤ꯫ ꯑꯗꯨꯒ ꯑꯩꯈꯣꯏꯒꯤ ꯄ꯭ꯔꯦꯁ ꯃꯤꯗꯤꯌꯥꯒꯤ ꯏꯆꯤꯜ ꯏꯅꯥꯎ ꯉꯁꯥꯏꯁꯨ ꯑꯗꯨꯝ ꯂꯥꯛꯑꯝꯃꯦ, ꯍꯧꯖꯤꯛꯁꯨ ꯈꯔ ꯂꯥꯛꯄꯤꯔꯦ꯫ ꯍꯥꯏꯔꯤꯕ ꯑꯣꯖꯥ ꯏꯆꯤꯜ ꯏꯅꯥꯎꯁꯤꯡ ꯑꯁꯤꯅ ꯉꯁꯤꯒꯤ ꯊꯧꯔꯝ ꯑꯁꯦ ꯑꯩꯈꯣꯏ ꯃꯥꯁ ꯀꯣꯚꯔꯦꯖ ꯇꯧꯕꯤꯔꯒ ꯑꯩꯈꯣꯏ ꯊꯧꯔꯝꯁꯤ ꯃꯅꯤꯄꯨꯔꯒꯤ ꯋꯥꯔꯜ ꯋꯥꯏꯗ ꯑꯩꯈꯣꯏꯒꯤ ꯍꯧꯖꯤꯛ ꯑꯣꯖꯥ ꯑꯩꯈꯣꯏ ꯏꯅꯥꯎ ꯏꯕꯨꯡꯉꯣ ꯔꯣꯕꯤꯅ ꯇꯧꯗꯣꯏꯁꯤ ꯑꯣꯟꯂꯤ ꯐꯣꯔ ꯈꯕꯔ ꯈꯛ ꯅꯠꯇꯦ꯫ ꯉꯁꯤ ꯍꯣꯔꯦꯟ ꯀꯥꯞꯊꯣꯔꯛꯑꯗꯤ ꯍꯣꯔꯦꯟ ꯅꯍꯥꯟ ꯌꯦꯡꯕꯤꯌꯨ, ꯌꯨꯇꯨꯕꯇ, ꯑꯗꯒꯤ ꯀꯩꯅꯣ, ꯋꯥꯠꯁꯑꯞꯇ, ꯑꯗꯒꯤ ꯐꯦꯁꯕꯨꯛꯇ ꯍꯣꯔꯦꯟ ꯂꯣꯏ ꯐꯪꯉꯅꯤ꯫ ꯍꯧꯖꯤꯛ ꯄ꯭ꯔꯣꯒ꯭ꯔꯥꯝꯁꯦ ꯑꯗꯨꯝ ꯍꯣꯔꯦꯟ ꯅꯨꯡꯗꯥꯡ ꯂꯣꯏ ꯂꯣꯏꯁꯤꯜꯂꯛꯄ ꯌꯥꯔꯦ꯫ ꯋꯥ ꯉꯥꯡꯈꯤꯕ, ꯇꯧꯈꯤꯕ ꯂꯣꯏ ꯌꯥꯎꯔꯛꯑꯅꯤ꯫ ꯑꯩ ꯃꯥꯏ ꯄ꯭ꯔꯣꯒ꯭ꯔꯥꯝ ꯌꯦꯡꯕ ꯅꯨꯡꯗꯥꯡ ꯁꯨꯡ ꯇꯨꯝ ꯇꯨꯝꯗꯦ꯫ ꯑꯗꯨ ꯃꯥꯏ ꯄ꯭ꯔꯣꯒ꯭ꯔꯥꯝꯁꯦ ꯑꯩ ꯌꯥꯝ ꯀꯩꯅꯣ ꯍꯥꯏꯇꯥꯔꯦ꯫ ꯑꯗꯨꯒ ꯉꯁꯤ ꯂꯥꯛꯄꯤꯔꯤꯕ ꯑꯍꯜ ꯂꯃꯟꯁꯤꯡ, ꯃꯥꯡ ꯂꯦꯡꯁꯤꯟꯕꯤꯔꯤꯕ ꯂꯝꯗꯝ ꯑꯁꯤ ꯀꯌꯥ ꯍꯣꯠꯅꯖꯕ ꯑꯍꯜ ꯂꯃꯟꯁꯤꯡ ꯈ꯭ꯋꯥꯏꯗꯃꯛ ꯊꯥꯒꯠꯆꯔꯤ꯫ ꯇꯁꯦꯡꯅ ꯉꯁꯤꯒꯤ ꯊꯧꯔꯝ ꯑꯁꯦ ꯄꯤꯛꯑꯁꯨ ꯑꯩꯈꯣꯏ ꯃꯃꯜ ꯌꯥꯝꯕ ꯄ꯭ꯔꯣꯒ꯭ꯔꯥꯝ ꯑꯃꯅꯤ꯫ ꯆꯥꯛ ꯆꯔꯥ ꯑꯃ ꯆꯥꯃꯤꯟꯅꯔꯦ, ꯎ ꯆꯥꯔꯥ ꯊꯥꯃꯤꯟꯅꯔꯦ, ꯃꯌꯥꯝ ꯏꯟꯇꯔꯦꯛꯁꯟ ꯇꯧꯅꯔꯦ, ꯐꯣꯇꯣ ꯁꯦꯁꯟ ꯇꯧꯔꯦ, ꯎ ꯆꯥꯔꯥ ꯊꯥꯔꯦ꯫ ꯁꯤꯗ ꯅꯨꯡꯉꯥꯏꯕꯁꯦ ꯏꯟ ꯄꯥꯔꯇꯤꯀꯨꯂꯔ ꯃꯤ ꯉꯥꯛꯇ ꯂꯩꯕꯁꯤꯡꯁꯦ ꯌꯦꯡꯉꯨ꯫ ꯑꯗꯩ ꯑꯣꯖꯥ ꯖꯤꯕꯟ, ꯑꯩ ꯀꯥꯎꯕ꯭ꯔꯥ? ꯑꯣꯖꯥ ꯁꯂꯥꯝ, ꯑꯣꯖꯥ ꯖꯤꯕꯟ, ꯃꯥꯅ ꯉꯔꯥꯡꯗꯩ ꯍꯣꯠꯅꯔꯤꯕꯁꯦ ꯋꯥ ꯈꯛꯇ ꯐꯦꯁꯇꯨꯟ ꯑꯃꯗꯤ ꯉꯥ ꯂꯩꯕꯗꯒꯤ ꯊꯧꯔꯝꯁꯤ ꯌꯥꯎꯅꯕ ꯍꯣꯠꯅꯕꯗ ꯅꯣꯡꯃ ꯍꯣꯜꯁꯦ ꯂꯨꯍꯣꯡꯕꯒ ꯇꯣꯛꯑꯒ ꯌꯥꯎꯔꯤꯕ ꯑꯣꯖꯥ ꯖꯤꯕꯟ꯫ ꯑꯗꯨ ꯇꯧꯔꯦ꯫ ꯑꯗꯨꯒ ꯃꯊꯛꯇ ꯑꯩꯈꯣꯏ ꯉꯁꯥꯏ ꯁꯥꯏꯇꯦꯁꯟ ꯄꯤꯈꯤꯕ ꯃꯔꯤ ꯄꯤꯖꯈꯤꯕꯗꯣ, ꯃꯗꯨ ꯑꯩꯈꯣꯏ ꯁꯤꯜꯚꯔ ꯖꯨꯕꯤꯂꯤ ꯁꯦꯂꯦꯕ꯭ꯔꯦꯁꯟꯒꯤ ꯂꯣꯏꯁꯤꯜꯂꯛꯄꯗ ꯑꯣꯏꯅ ꯄꯤꯕ ꯎ ꯊꯥꯕꯗ ꯊꯋꯥꯏ ꯌꯥꯎꯕ ꯑꯍꯜ ꯑꯍꯨꯝ, ꯑꯩꯈꯣꯏ ꯄꯥꯕꯨꯡ ꯀꯨꯂꯤꯟꯀꯥꯟꯇ ꯉꯁꯥꯏ ꯃꯌꯥꯝꯅ ꯄꯟꯕꯤꯈꯔꯦ, ꯁꯥꯟꯅꯔꯕ ꯑꯣꯖꯥ ꯖꯤꯕꯟ, ꯑꯅꯤꯁꯨꯕꯗ ꯑꯣꯖꯥ ꯏꯕꯣꯇꯣꯝꯕꯤ, ꯑꯃꯅ ꯑꯣꯖꯥ ꯀꯩꯅꯣ ꯏꯕꯣꯍꯜ꯫ ꯍꯥꯏꯔꯤꯕ ꯃꯔꯤꯁꯦ ꯑꯩꯈꯣꯏ ꯁꯤꯗꯣꯒꯤꯗꯤ ꯑꯆꯪꯕ ꯃꯦꯝꯕꯔꯅꯤ꯫ ꯃꯁꯤ ꯌꯥꯝ ꯃꯃꯥꯡꯗ ꯉꯁꯤ ꯁꯪꯉꯤꯕ ꯎ ꯆꯍꯤ 18 ꯁꯨꯔꯕ, 20 ꯁꯨꯔꯕꯁꯤꯡꯁꯦ ꯃꯁꯤ ꯃꯣꯏ ꯃꯄꯥꯜꯗꯒꯤ ꯎꯍꯟꯕꯅꯤ ꯍꯥꯏꯖꯔꯒ ꯂꯥꯛꯄꯤꯕ ꯈ꯭ꯋꯥꯏ ꯈꯨꯗꯤꯡꯃꯛꯄꯨ ꯑꯔꯣꯏꯕ ꯑꯣꯏꯅ ꯈꯨꯔꯨꯝꯖꯩ, ꯈꯨꯔꯨꯝꯖꯩ꯫ Thank you.